mayam punamꯛꯄꯨ ꯂꯕꯣꯏ ꯁꯟꯇꯣꯁꯅ ꯍꯥꯟꯅꯃꯛꯇ ꯂꯩꯀꯣꯛꯅꯅ ꯈꯨꯔꯨꯝꯖꯔꯤ꯫ ꯉꯁꯤꯗꯤ ꯀꯥꯏꯅꯕꯒꯤꯒꯨꯝꯕ ꯚꯣꯏꯁ ꯉꯥꯡꯕꯁꯦ ꯉꯥꯡꯂꯔꯣꯏꯒꯦ꯫ ꯋꯥꯔꯤ ꯃꯆꯥ ꯑꯃ ꯑꯣꯏꯅ ꯇꯦꯟꯇꯛꯅ ꯇꯧꯒꯦꯕ꯫ ꯌꯥꯝꯅ ꯍꯩꯗꯅꯒ ꯇꯧꯕ ꯅꯠꯇꯦ꯫ ꯁꯣꯏꯈꯤ ꯂꯥꯟꯈꯤꯕ ꯌꯥꯎꯔꯒꯁꯨ ꯃꯌꯥꯝꯅ ꯉꯥꯛꯄꯤꯒꯅꯤ꯫ ꯋꯥꯔꯤꯁꯦ ꯂꯣꯏꯕ ꯐꯥꯎ ꯇꯥꯕꯤꯌꯨ ꯃꯌꯥꯝꯅ꯫ ꯅꯣꯡꯃ ꯎꯁꯥ ꯑꯃꯗ ꯎꯆꯦꯛ ꯑꯅꯤꯈꯛ ꯇꯣꯡꯂꯝꯃꯤ꯫ ꯎꯆꯦꯛ ꯑꯅꯤꯗꯨ ꯃꯃꯤꯡ ꯑꯃꯃꯝ ꯊꯣꯜꯂꯤ꯫ ꯎꯆꯦꯛ ꯑꯃꯒꯤ ꯃꯃꯤꯡꯅ I love you, ꯑꯗꯨꯒ ꯎꯆꯦꯛ ꯑꯃꯗꯨꯒꯤ ꯃꯃꯤꯡꯅ You love me꯫ ꯃꯈꯣꯏ ꯑꯅꯤ ꯅꯨꯃꯤꯠ ꯈꯨꯗꯤꯡꯒꯤ ꯎꯁꯥꯗꯨꯗ ꯄꯨꯟꯅ ꯇꯣꯡꯃꯤꯟꯅꯩ꯫ ꯑꯗꯨꯕꯨ ꯅꯣꯡꯃꯗꯤ You love me ꯀꯧꯕ ꯎꯆꯦꯛ ꯑꯗꯣ ꯆꯥꯛ ꯌꯥꯝꯅ ꯂꯥꯝꯃꯦ ꯍꯥꯏꯗꯨꯅ ꯃꯆꯤꯟꯖꯥꯛ ꯊꯤꯕ ꯆꯠꯈꯤ꯫ ꯎꯁꯥꯗꯨꯗ ꯃꯇꯣꯝꯇ ꯇꯣꯡꯍꯧꯔꯤꯕ ꯎꯆꯦꯛ ꯑꯗꯣ ꯀꯅꯥꯅꯣ? ꯃꯌꯥꯝꯅ ꯈꯪꯕꯤꯔꯒꯗꯤ ꯀꯃꯦꯟ ꯕꯣꯛꯁꯇ ꯍꯥꯏꯕꯤꯔꯝꯃꯨ꯫ ꯃꯇꯥꯡꯁꯤꯗ ꯂꯣꯏꯁꯤꯟꯖꯔꯒꯦ, ꯃꯊꯪꯗ ꯑꯃꯨꯛ ꯇꯧꯖꯒꯦ꯫